ꯑꯅꯧꯕ ꯄꯨꯌꯥꯗ ꯁꯤꯀ꯭ꯔꯦꯠ ꯂꯥꯏꯔꯤꯛꯀꯤ ꯀꯣꯄꯤꯁꯤꯡꯁꯦ ꯊꯥ ꯑꯁꯤ 29 ꯐꯥꯎꯕꯗ LSBTꯗ ꯄꯤꯁꯜꯂꯛꯀꯗꯕꯅꯤ ꯍꯥꯏꯅ ꯑꯩꯈꯣꯏꯒꯤ ꯕꯤꯗ꯭ꯌꯥꯄꯇꯤ ꯁꯦꯟꯖꯝꯅ ꯐꯣꯡꯗꯣꯛꯂꯔꯤ ꯑꯣꯖꯥ꯫ ꯃꯁꯤ ꯑꯩꯈꯣꯏꯒꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯄ꯭ꯔꯣꯄꯔꯇꯤ ꯑꯣꯏꯅ ꯊꯝꯖꯤꯜꯂꯛꯂꯤꯕ ꯑꯩꯈꯣꯏ ꯄꯨꯌꯥꯁꯤꯡ ꯑꯁꯤ ꯑꯩꯈꯣꯏꯒꯤ ꯗꯨꯀꯥꯟꯁꯤꯡꯗ ꯌꯣꯟꯕ ꯀꯩꯀꯩ ꯑꯩꯈꯣꯏꯒꯤ ꯊꯤꯡꯖꯤꯟꯅꯕ ꯃꯁꯤꯒꯤ ꯂꯣꯒꯤ ꯑꯣꯏꯕ ꯃꯇꯦꯡꯁꯨ ꯂꯧꯒꯗꯧꯔꯤ ꯍꯥꯏꯔꯤ ꯑꯣꯖꯥ꯫ ꯁ꯭ꯋꯥꯏ ꯃꯇꯥꯡꯁꯦ ꯑꯣꯖꯥ ꯀꯃꯥꯏꯅ ꯊꯝꯕ ꯌꯥꯏ? ꯑꯣ, ꯑꯩ ꯉꯔꯥꯡꯃꯨꯛꯁꯨ ꯑꯩ ꯌꯥꯎꯖꯩꯀꯣ꯫ ꯑꯩ ꯅꯨꯡꯉꯥꯏꯇꯦ, ꯑꯩꯁꯨ ꯁꯅꯥꯃꯍꯤ ꯂꯥꯏꯅꯤꯡ ꯆꯠꯆꯕ, ꯑꯗꯨꯝ ꯑꯩꯈꯣꯏꯒꯤ ꯏꯔꯣꯟ ꯏꯌꯦꯛ ꯏꯅꯥꯠ ꯀꯟꯖꯕ ꯄꯥꯝꯕ ꯑꯗꯨꯒꯨꯝꯕ ꯑꯩ ꯑꯃꯅꯤ꯫ ꯑꯩ ꯉꯔꯥꯡꯒꯤ ꯀꯪꯂꯩꯄꯥꯛ ꯀꯦꯃꯦꯔꯥꯗ ꯍꯦꯗꯂꯥꯏꯟ ꯀꯥꯔꯒ ꯏ ꯍꯥꯏꯅ ꯀꯥꯖꯩ꯫ ꯑꯗꯨꯃꯗꯤ ꯃꯥꯅ ꯑꯩꯈꯣꯏꯒꯤ ꯄꯨꯌꯥ ꯃꯌꯥꯝꯁꯤ ꯑꯩꯈꯣꯏꯒꯤ ꯁꯅꯥꯃꯍꯤ ꯇꯦꯝꯄꯜ ꯕꯣꯔꯗ, ꯂꯥꯏꯅꯤꯡꯊꯧ ꯁꯅꯥꯃꯍꯤ ꯇꯦꯝꯄꯜ ꯕꯣꯔꯗꯁꯤꯡꯒꯤ ꯃꯌꯥꯝꯅ ꯈꯣꯝꯖꯤꯜꯂꯀꯥꯟꯗ ꯇꯨꯡꯒꯤ ꯃꯤꯔꯣꯟꯒꯤꯗꯃꯛꯇ, ꯑꯩꯈꯣꯏ ꯃꯌꯥꯝꯒꯤꯗꯃꯛꯇ ꯑꯣꯏꯅ ꯑꯩꯈꯣꯏꯒꯤ ꯂꯥꯏꯕꯛ ꯊꯤꯕꯗꯤ ꯑꯩꯈꯣꯏ ꯄꯨꯌꯥ ꯃꯩ ꯊꯥꯕꯤꯈ꯭ꯔꯃꯤꯗꯣ꯫ ꯁꯅꯤꯇꯥꯏ ꯒꯣꯁꯥꯏꯒꯤ ꯃꯇꯝꯗ ꯄ꯭ꯔꯤꯊꯤꯕꯤ ꯂꯩꯕꯥꯛ ꯌꯥꯝ ꯊꯣꯛꯄ ꯅꯠꯇꯦꯗꯣ꯫ ꯀꯪꯂꯥ ꯃꯃꯥꯡꯗ ꯃꯤ ꯄꯣꯔꯣꯏꯕꯗꯧ ꯇꯧꯔꯒ ꯑꯩꯈꯣꯏ ꯀꯪꯂꯥ ꯃꯗꯨꯗ ꯃꯩ ꯊꯥꯗꯣꯛꯄꯤꯈ꯭ꯔꯕ ꯂꯥꯏꯕꯛ ꯊꯤꯔꯕ ꯑꯩꯈꯣꯏꯅꯦꯕ ꯁꯦ꯫ ꯏꯄꯥ ꯄꯨꯌꯥ ꯃꯌꯥꯝꯗꯣ꯫ ꯑꯗꯨꯕꯨ ꯂꯩꯍꯧꯖꯔꯤꯕ ꯄꯨꯌꯥ ꯃꯌꯥꯝꯗꯣ ꯂꯥꯏꯅꯤꯡꯊꯧ ꯁꯅꯥꯃꯍꯤ ꯇꯦꯝꯄꯜ ꯕꯣꯔꯗꯅ ꯈꯣꯝꯖꯤꯟꯖꯔ ꯈꯣꯠꯂꯀꯥꯟꯗ ꯂꯥꯏꯔꯤꯛ ꯑꯣꯏꯅ ꯅꯝꯊꯣꯛꯑꯀꯥꯟꯗ ꯃꯅꯤꯄꯨꯔꯒꯤ ꯃꯤꯌꯥꯝꯗ ꯐꯪꯍꯟꯗꯅ ꯁꯤꯅꯦꯅ ꯇꯧꯒꯦꯅ ꯇꯧꯖꯕꯗꯣ ꯃꯔꯤ ꯂꯩꯅꯕ ꯃꯣꯏꯅ ꯄꯟꯕꯤꯔꯛꯄꯗ ꯑꯩꯈꯣꯏꯒꯤ ꯏꯕꯣꯌꯥꯏꯃ ꯄ꯭ꯔꯤꯟꯇꯔꯁ ꯍꯥꯏ, ꯃꯗꯨꯅ ꯅꯝꯅꯕꯅꯦꯅ ꯄꯤꯕ ꯈꯣꯠꯄꯅꯤ ꯍꯥꯏ꯫ ꯑꯗꯨ ꯃꯇꯝ ꯈꯔꯗꯤ ꯑꯩꯈꯣꯏꯒꯤ ꯁꯨꯗ꯭ꯔꯤ, ꯅꯝꯈꯤꯒꯨꯝꯁꯤ ꯈꯣꯠꯈꯤꯒꯨꯝꯁꯤ ꯍꯥꯏꯅ ꯂꯩꯔꯒ ꯆꯦ ꯄꯤ ꯈꯪꯍꯜꯂꯀꯥꯟꯗ ꯑꯗꯨꯒꯤ ꯃꯔꯛꯇꯨꯗ ꯑꯗꯨꯒ ꯑꯊꯤꯡꯕ ꯊꯨꯒꯥꯏꯔꯀꯥꯟꯗ ꯂꯥꯏꯔꯤꯛ ꯑꯣꯏꯅ ꯅꯝꯃꯀꯥꯟꯗ ꯄꯨꯊꯣꯔꯛꯏ ꯍꯥꯏꯕꯅꯦꯕ꯫ ꯄꯨꯊꯣꯔꯛꯀꯥꯟꯗ ꯃꯥꯅ ꯂꯥꯏꯔꯤꯛ ꯌꯣꯟꯐꯝꯁꯤꯡ ꯃꯌꯥꯝꯅ ꯌꯣꯟꯕ ꯈꯣꯠꯄ ꯇꯧꯕ ꯂꯩꯔꯦ꯫ ꯑꯗꯨꯅ ꯃꯁꯦ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯑꯣꯏꯔꯤꯕ ꯆꯠꯅ ꯀꯥꯡꯂꯣꯟ ꯑꯗꯤ ꯃꯌꯥꯝ ꯊꯣꯛꯅꯒꯤ ꯊꯨꯒꯥꯏꯕꯅꯤ꯫ ꯑꯗꯨꯅ ꯃꯁꯤ ꯌꯥꯔꯣꯏ꯫ ꯑꯗꯨꯅ ꯀꯔꯤꯒꯨꯝꯕ ꯂꯥꯏꯔꯤꯛ ꯑꯁꯤ ꯌꯣꯜꯂꯝꯕ ꯇꯥꯕ ꯑꯣꯏꯔꯒꯗꯤ ꯌꯣꯟꯕꯤꯔꯤꯕꯁꯤꯡꯁꯦ ꯑꯩꯈꯣꯏꯅ ꯑꯗꯨꯒꯤ ꯑꯩꯈꯣꯏ ꯑꯥꯏꯟꯒꯤ ꯃꯇꯨꯡ ꯏꯟꯅ ꯑꯩꯈꯣꯏ ꯃꯌꯥꯝ ꯂꯧꯈꯠꯀꯅꯤ, ꯇꯧꯕꯤꯒꯅꯨꯅ ꯍꯥꯏꯕꯅꯦ꯫ ꯑꯗꯣ ꯑꯩꯈꯣꯏ ꯑꯗꯨꯅ ꯉꯥꯡꯅ ꯆꯠꯁꯤ꯫ ꯑꯩꯈꯣꯏ ꯄꯨꯌꯥ ꯍꯥꯏꯗꯤ ꯑꯩꯈꯣꯏꯒꯤ ꯃꯤꯑꯣꯏꯕ ꯑꯃ ꯍꯥꯏꯗꯤ ꯑꯩꯈꯣꯏꯁꯨ ꯀꯨꯊꯤꯒ ꯍꯥꯏꯔꯤꯅ ꯑꯩꯈꯣꯏꯁꯨ꯫ ꯅꯪ ꯀꯨꯊꯤꯒ ꯏꯈ꯭ꯔꯕ, ꯀꯨꯊꯤ ꯏꯕ ꯂꯩꯔꯤꯅꯀꯣ꯫ ꯃꯄꯣꯛ ꯑꯗꯨꯅ ꯍꯥꯏꯅ ꯑꯃ ꯂꯩꯖꯕꯅꯦ꯫ ꯑꯩꯈꯣꯏ ꯄꯨꯌꯥ ꯍꯥꯏꯕꯁꯦ ꯑꯩꯈꯣꯏ ꯅꯤꯡꯊꯧ ꯀꯌꯥ ꯀꯌꯥꯗꯒꯤ ꯑꯣꯏꯔꯛꯏꯕ ꯃꯌꯥꯝ ꯄꯨꯝꯅꯃꯛ ꯂꯩꯉꯥꯛꯂꯣꯟꯒꯤ ꯃꯔꯝꯗ, ꯑꯗꯨꯒꯤ ꯃꯔꯝꯗ, ꯑꯗꯨꯒꯤ ꯃꯔꯝꯗ ꯄꯨꯝꯅꯃꯛꯁꯦ ꯂꯩꯔꯤꯅꯦꯕ꯫ ꯑꯗꯨꯒꯤ ꯃꯌꯥꯝ ꯄꯨꯝꯅꯃꯛ ꯊꯣꯛꯅ ꯄꯨꯟꯅ ꯈꯣꯝꯖꯤꯜꯂꯀꯥꯟꯗ ꯃꯤꯌꯥꯝꯗ ꯈꯪꯍꯟꯗꯣꯔꯤ꯫ ꯑꯩ ꯀꯃꯥꯏꯅ ꯍꯧꯔꯛꯏ, ꯑꯩ ꯀꯩ ꯂꯝꯗꯩꯅꯣ, ꯑꯩ ꯃꯣꯡꯁꯥꯡꯒꯩꯗꯩꯅꯦ, ꯑꯩ ꯏꯃꯥ ꯏꯄꯥ ꯑꯁꯨꯃꯥꯏꯅ ꯈꯪ ꯁꯨꯃꯥꯏꯅ ꯚꯥꯔꯠ ꯑꯁꯤ ꯀꯔꯤꯅꯣ, ꯀꯌꯥꯝ ꯄꯥꯛ ꯆꯥꯎꯏ ꯀꯥꯏꯅ ꯂꯩꯗꯅꯀꯣ꯫ ꯃꯤ ꯃꯤꯁꯤꯡ ꯀꯌꯥ ꯇꯥꯔꯤ, ꯀꯔꯝ ꯀꯔꯝꯕ, ꯀꯔꯤ ꯖꯥꯇꯤ ꯕꯤꯖꯥ ꯂꯩꯔꯤ, ꯀꯔꯤ ꯑꯁꯨꯝꯕꯒꯤ ꯇꯥꯏꯞ ꯑꯩꯈꯣꯏꯗ ꯄꯨꯌꯥ ꯍꯥꯏꯕꯗꯣ ꯃꯌꯥꯝꯗꯣ ꯑꯩꯈꯣꯏꯒꯤ ꯑꯗꯨꯅꯤ꯫ ꯑꯗꯨ ꯃꯤꯑꯣꯏ ꯈꯔꯅ ꯂꯥꯏꯅꯤꯡꯊꯧ ꯁꯅꯥꯃꯍꯤ ꯇꯦꯝꯄꯜ ꯕꯣꯔꯗ ꯆꯥꯎ ꯆꯥꯎꯅ ꯉꯥꯟꯊꯣꯏꯅ ꯂꯩꯔꯤꯕꯁꯦ, ꯃꯁꯤꯕꯨ ꯃꯣꯏꯅ ꯎꯁꯤꯠꯇꯕꯅꯦ ꯍꯥꯏꯇꯥꯔꯦ꯫ ꯀꯥꯎꯊꯣꯛꯄꯤꯔꯒꯅ ꯃꯣꯏꯅ ꯇꯣꯉꯥꯟꯅ ꯃꯣꯏꯅ ꯐꯣꯡꯂꯒ ꯇꯧꯕꯗꯣ, ꯑꯗꯨ ꯅꯨꯡꯉꯥꯏꯇꯦ꯫ ꯃꯗꯨ ꯑꯩꯈꯣꯏ ꯂꯥꯏꯅꯤꯡꯊꯧ ꯁꯅꯥꯃꯍꯤ ꯇꯦꯝꯄꯜ ꯕꯣꯔꯗꯄꯨ ꯑꯩꯈꯣꯏꯒꯤ ꯎꯁꯤꯠꯇꯕ ꯊꯧꯑꯣꯏꯗꯕ ꯍꯥꯏꯕꯁꯦ, ꯁꯤ ꯁꯅꯥꯃꯍꯤ ꯂꯥꯏꯅꯤꯡ ꯆꯠꯆꯔꯤꯕ ꯃꯌꯥꯝ ꯄꯨꯝꯅꯃꯛꯄꯨ ꯎꯁꯤꯠꯇꯕ ꯊꯧꯑꯣꯏꯗꯕꯅꯤ ꯍꯥꯏꯅ ꯂꯧꯏ꯫ ꯑꯗꯨꯅ ꯃꯌꯥꯝ ꯄꯨꯝꯅꯃꯛ ꯌꯣꯟꯕꯤꯒꯅꯨ꯫ ꯑꯗꯨꯒ ꯃꯥꯒꯤ ꯑꯗꯨꯒꯤ ꯑꯣꯏꯔꯕ, ꯑꯗꯨꯒꯤ ꯍꯛ ꯑꯣꯏꯔꯕ, ꯇꯧꯐꯝ ꯊꯣꯛꯄ ꯑꯣꯏꯔꯕ ꯂꯥꯏꯅꯤꯡꯊꯧ ꯁꯅꯥꯃꯍꯤ ꯇꯦꯝꯄꯜ ꯕꯣꯔꯗꯅ ꯐꯖꯅ ꯐꯣꯡꯉꯀꯥꯟꯗ ꯃꯌꯥꯝ ꯃꯃꯥꯡꯗ ꯐꯪꯍꯟꯕ ꯍꯥꯏꯕꯗꯣ, ꯑꯗꯨꯔꯣꯝꯗꯨꯅ ꯆꯠꯊꯕꯤꯌꯨ ꯍꯥꯏꯕꯁꯤ ꯑꯩ ꯊꯝꯖꯒꯦ꯫ ꯌꯥꯝ ꯅꯨꯡꯉꯥꯏꯖꯩ ꯑꯣꯖꯥꯅ ꯑꯆꯤꯟꯕ ꯀꯌꯥ ꯀꯥꯏꯊꯣꯛꯄꯤꯗꯨꯅ ꯑꯆꯨꯝꯕ ꯋꯥꯐꯝ ꯀꯌꯥ ꯊꯝꯕꯤꯔꯝꯕ, ꯑꯩꯈꯣꯏꯒꯤ ꯆꯤꯜꯂꯕ ꯃꯇꯝ ꯀꯌꯥꯕꯨ ꯀꯥꯏꯊꯣꯛꯄꯤꯗꯨꯅ ꯅꯣꯔꯠ ꯏꯁ ꯋꯤꯟꯗꯣꯅ ꯁꯤꯟꯖꯔꯤꯕ ꯑꯩꯈꯣꯏꯒꯤ ꯅ꯭ꯌꯨꯁ ꯑꯦꯅꯥꯂꯥꯏꯁꯤꯁꯇ ꯁꯔꯨꯛ ꯌꯥꯎꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫